ꯇꯣꯝꯕꯒꯤ ꯅꯨꯄꯤ ꯑꯊꯣꯏꯒꯤꯅ ꯃꯅꯣꯝꯆꯥ ꯃꯍꯥꯛꯁꯨ ꯑꯊꯣꯏꯒꯤ ꯌꯨꯝꯗ ꯂꯥꯛꯑꯝꯃꯤ ꯑꯗꯨꯒ ꯍꯥꯏꯔꯦ ꯈꯪꯗ꯭ꯔꯦꯗ ꯏꯇꯩꯒꯤ ꯂꯝꯆꯠ ꯁꯥꯖꯠꯁꯦ ꯊꯦꯡꯂꯐꯥꯎ ꯍꯟꯖꯤꯜꯂꯛꯑꯣꯏꯗꯕꯅꯤ ꯑꯉꯥꯡ ꯂꯩꯁꯥꯕꯤ ꯃꯆꯥ ꯑꯃ ꯏꯟꯈꯠꯂꯛꯄꯁꯤꯗꯪ ꯊꯅꯝꯂꯒ ꯑꯗꯣ ꯑꯊꯣꯏ ꯅꯪꯕꯨ ꯆꯥꯛꯀ ꯆꯥꯔꯕ꯭ꯔꯣ ꯑꯊꯣꯏꯅ ꯈꯨꯝꯃꯦ ꯆꯥꯔꯦ ꯏꯟꯗꯣꯝꯆꯥ ꯇꯣꯝꯕꯒꯤ ꯅꯨꯄꯤꯅ ꯑꯃꯨꯛ ꯍꯥꯏꯔꯦ ꯂꯥꯛꯑꯣ ꯑꯩꯈꯣꯏꯗ ꯏꯟꯗꯣꯝꯆꯥꯒ ꯏꯟꯖꯥꯡ ꯃꯍꯥꯎ ꯑꯃꯨꯛ ꯌꯦꯡꯉꯨꯁꯤ ꯌꯥꯔꯅꯤꯗ ꯏꯟꯗꯣꯝꯆꯥ ꯑꯩ ꯆꯥꯔꯦ ꯇꯣꯝꯕꯅ ꯑꯃꯨꯛ ꯍꯥꯏꯔꯦ ꯐꯔꯦ ꯐꯔꯦ ꯑꯗꯣ ꯅꯟꯗꯣꯝꯆꯥꯒ ꯀꯀꯥꯒꯁꯨ ꯁꯨꯔꯨ ꯅꯣꯝꯂꯨꯔꯒ ꯆꯥꯕꯅꯤꯅ ꯏꯆꯥꯕꯨ ꯃꯄꯨꯡ ꯐꯥꯅ ꯌꯦꯡꯁꯤꯟꯕ ꯉꯝꯗꯦ ꯑꯊꯣꯏꯁꯨ ꯃꯥꯒꯤ ꯀꯀꯥꯅ ꯋꯥꯕꯗꯣ ꯈꯪꯉꯤ ꯑꯗꯨꯅ ꯍꯥꯏꯔꯦ ꯀꯀꯥ ꯑꯩꯁꯨ ꯄꯩꯁꯥ ꯇꯥꯜꯂꯤꯁꯤꯗꯤ ꯇꯪꯈꯥꯏ ꯑꯃꯗꯤ ꯀꯀꯥꯅ ꯄꯨꯊꯣꯛꯄꯤꯔꯣ ꯂꯣꯏꯅꯗꯤ ꯇꯧꯕꯤꯔꯅꯨ ꯏꯟꯗꯣꯝꯆꯥꯒ ꯀꯀꯥꯒꯁꯨ ꯏꯆꯜꯒ ꯏꯅꯥꯎ ꯑꯅꯤꯁꯤꯒ ꯍꯣꯠꯅꯕꯗ ꯌꯥꯝ ꯋꯥꯏ ꯃꯅꯣꯝꯆꯥꯅ ꯋꯥ ꯃꯔꯛ ꯊꯠꯂꯒ ꯍꯥꯏꯔꯛꯏ ꯏꯆꯥꯗꯤ ꯂꯩꯇ ꯂꯥꯏꯔ ꯃꯁꯛ ꯈꯪꯕꯤꯅꯤ ꯑꯗꯨꯕꯨ ꯏꯟꯗꯣꯝꯆꯥ ꯅꯨꯡꯉꯥꯏꯇꯦꯅꯦ ꯅꯪꯅ ꯃꯤꯒꯤ ꯃꯌꯨꯝꯗ ꯊꯕꯛ ꯁꯨꯕ ꯆꯠꯄꯁꯦ ꯑꯩꯈꯣꯏ ꯂꯩꯅ ꯂꯩꯅ ꯏꯟꯗꯣꯝꯆꯥ ꯊꯃꯣꯏ ꯀꯥꯏꯅꯦ ꯋꯥꯁꯦ ꯍꯥꯏꯔꯒ ꯃꯅꯣꯝꯆꯥꯗꯣ ꯀꯞꯄꯛꯏ ꯇꯣꯝꯕꯅ ꯃꯃꯥ ꯑꯉꯥꯡ ꯃꯃꯥꯡꯁꯤꯗ ꯑꯗꯨꯝꯅ ꯄꯨꯛꯅꯤꯡ ꯄꯤꯁꯜꯂꯗꯤ ꯑꯩꯈꯣꯏ ꯀꯔꯝꯅ ꯍꯤꯡꯒꯅꯤ ꯃꯁꯤ ꯄꯨꯝꯅꯃꯛ ꯂꯥꯟꯐꯝꯅꯤ ꯑꯩ ꯈꯥꯡꯕ ꯇꯥꯕꯅꯤ ꯃꯁꯤ ꯄꯨꯝꯕꯁꯦ ꯇꯥꯆꯧꯅꯗꯤ ꯀꯔꯤꯝꯇ ꯈꯪꯗꯕꯁꯤꯅꯤ ꯑꯩꯅ ꯆꯥꯛꯏꯁꯦ ꯏꯆꯥ ꯅꯨꯄꯤꯁꯤꯅ ꯀ꯭ꯂꯥꯁ 11 12 ꯈꯛꯇ ꯀꯥꯖꯕꯗ ꯉꯥꯏꯖꯔꯤ ꯏꯆꯥ ꯑꯁꯤꯗ ꯑꯉꯛꯄ ꯊꯃꯣꯏꯅꯤ ꯑꯩꯈꯣꯏꯅ ꯍꯥꯏꯕꯁꯨ ꯉꯥꯡꯕ ꯇꯥꯕꯤꯗꯦ ꯃꯟꯗꯣꯝꯆꯥꯗꯤ ꯑꯩꯈꯣꯏ ꯑꯊꯣꯏꯒ ꯏꯆꯦꯒꯤꯒꯤ ꯃꯄꯣꯛꯁꯤ ꯍꯥꯏꯔꯒ ꯍꯦꯟꯅ ꯑꯗꯨꯝ ꯀꯞꯄꯛꯏ ꯑꯊꯣꯏꯁꯨ ꯃꯆꯤꯜꯗ ꯏꯃꯥ ꯍꯥꯏꯅ ꯁꯣꯟꯗꯨꯅ ꯀꯞꯄꯤ ꯑꯊꯣꯏ ꯃꯃꯥ ꯂꯩꯖꯔꯝꯂꯕꯗꯤ ꯈꯜꯂꯨꯕꯗ ꯑꯊꯣꯏ ꯃꯕꯨꯛꯅꯤꯡ ꯍꯥꯏꯐꯝ ꯈꯪꯗꯅ ꯅꯨꯡꯁꯤ ꯃꯈꯨꯔꯥ ꯇꯣꯝꯕꯅ ꯃꯁꯦ ꯂꯥꯏꯕꯛꯅꯅꯤ ꯀꯅꯥꯗ ꯇꯥꯏꯅꯔꯨꯅꯤ ꯃꯃꯥ ꯅꯪꯅ ꯏꯆꯥꯁꯤꯁꯨ ꯑꯃꯨꯛ ꯀꯞꯍꯜꯂꯦ ꯇꯣꯛꯑꯣ ꯇꯣꯛꯑꯣ ꯅꯈꯣꯏ ꯑꯅꯤꯃꯛ ꯀꯞꯄꯅꯨ ꯈꯥꯡꯕ ꯇꯥꯕꯅꯤ ꯑꯩꯈꯣꯏ ꯑꯁꯨꯝꯅ ꯊꯦꯝꯖꯤꯟꯕꯤꯔꯦ ꯃꯟꯗꯣꯝꯆꯥꯅ ꯍꯥꯏꯔꯦ ꯅꯪꯒꯤ ꯑꯋꯥꯠꯄ ꯂꯩꯔꯛꯄꯗ ꯅꯪꯒꯤ ꯀꯀꯥꯒ ꯑꯩꯒꯗ ꯍꯥꯏꯔꯛꯎꯀꯣ ꯍꯣꯏ ꯏꯟꯗꯣꯝꯆꯥ ꯃꯈꯨꯔꯥꯒ ꯃꯟꯗꯣꯝꯆꯥꯒꯁꯨ ꯋꯥꯁꯦ ꯍꯥꯏꯔꯝꯂꯒ ꯆꯠꯈ꯭ꯔꯦ ꯄꯨꯡꯁꯨ ꯐꯅ ꯌꯥꯝ ꯊꯦꯡꯖꯤꯜꯂꯦ ꯃꯄꯥꯕꯨ ꯍꯜꯂꯛꯄ ꯉꯥꯏꯖꯔꯦ ꯑꯊꯣꯏ ꯁꯥꯃꯨ ꯉꯁꯤꯗꯤ ꯒ꯭ꯌꯥꯟ ꯇꯥꯅ ꯌꯨ ꯊꯛꯇꯕꯒꯤ ꯈꯣꯟꯖꯦꯜꯗ ꯍꯥꯏꯔꯛꯏ ꯃꯄꯥꯜꯗꯒꯤ ꯏꯕꯦꯝꯃ ꯇꯥꯕ꯭ꯔꯣ ꯊꯣꯡꯁꯤ ꯍꯥꯡꯉꯨꯁꯦ ꯑꯊꯣꯏ ꯇꯥꯔꯗꯨꯅ ꯊꯣꯡꯗꯣ ꯍꯥꯡꯇꯣꯛꯏ ꯃꯄꯥꯒꯤ ꯇꯨꯡꯗ ꯅꯨꯄꯤ ꯑꯃ ꯂꯦꯞꯂꯤꯕꯗꯣ ꯎꯔꯛꯏ ꯑꯊꯣꯏ ꯃꯤꯀꯨꯞꯇꯨꯗ ꯑꯊꯣꯏ ꯅꯨꯄꯤꯗꯨꯗ ꯃꯃꯤꯠ ꯀꯨꯞꯇꯨꯅ ꯌꯦꯡꯉꯤ ꯉꯛꯆꯥꯟꯅꯅ ꯑꯩꯒꯤ ꯏꯃꯥꯒꯤ ꯃꯍꯨꯠ ꯑꯣꯏꯔꯕ꯭ꯔꯥ ꯍꯥꯏꯗꯨꯅ ꯃꯁꯥ ꯄꯨꯝꯕ ꯇꯨ ꯆꯨꯡꯈꯤꯕ ꯈꯪꯍꯧꯗꯦ ꯑꯊꯣꯏ ꯃꯕꯨꯛꯅꯤꯡ ꯈꯪꯅꯨꯡ ꯅꯨꯡꯁꯤꯔꯛꯄ ꯍꯦꯜꯂꯛꯏ ꯍꯧꯖꯤꯛꯇ ꯀꯞꯂꯨꯕꯒꯤ ꯃꯃꯤꯠ ꯃꯅꯥ ꯄꯣꯝꯂꯤꯕꯅꯤ ꯑꯗꯨꯕꯨ ꯑꯃꯨꯛꯀ ꯍꯦꯟꯅ ꯀꯞꯅꯤꯡꯂꯕꯅꯤ ꯑꯊꯣꯏꯗꯤ ꯁꯥꯃꯨꯅ ꯅꯃꯥꯅꯤ ꯏꯃꯨꯡꯗ ꯄꯨꯁꯤꯜꯂꯨ ꯇꯥꯕ꯭ꯔꯥ ꯏꯃꯨꯡꯗ ꯆꯪꯉꯣ ꯅꯆꯥꯅꯨꯄꯤꯒ ꯋꯥꯁꯦ ꯍꯥꯏꯔꯝꯃꯒ ꯏꯃꯨꯡꯗ ꯆꯪꯈꯤ ꯁꯥꯃꯨ ꯑꯊꯣꯏ ꯃꯪꯂ ꯇꯥꯏꯕꯪꯂ ꯈꯪꯗꯕ ꯏꯄꯥꯛ ꯑꯃꯗ ꯇꯥꯎꯔꯤ ꯅꯨꯡꯁꯤꯔꯕ ꯃꯃꯥꯒꯤ ꯑꯔꯣꯏꯕ ꯋꯥꯍꯩ ꯏꯆꯥꯗꯤ ꯃꯔꯥꯏꯕꯛ ꯑꯣꯟꯊꯣꯛꯅ ꯊꯤꯍꯧꯔꯅꯤꯗꯣ ꯍꯥꯏꯔꯤꯕ ꯋꯥꯍꯩꯗꯣ ꯅꯥꯀꯣꯡꯗ ꯇꯞꯅ ꯇꯥꯔꯛꯏ ꯑꯊꯣꯏ ꯃꯄꯤ ꯂꯦꯞꯇꯅ ꯆꯤꯟꯊꯔꯛꯏ ꯃꯆꯤꯟꯗ ꯁꯣꯜꯂꯤ ꯏꯃꯥ ꯃꯦꯝꯃ ꯃꯄꯥꯅ ꯍꯧꯖꯤꯛꯇ ꯄꯨꯔꯛꯄ ꯃꯃꯥꯇꯣꯟꯅꯤ ꯑꯊꯣꯏꯗ ꯀꯧꯔꯛꯏ ꯏꯕꯦꯝꯃ ꯑꯊꯣꯏ ꯇꯨꯝꯂꯝꯕꯗꯒꯤ ꯃꯤꯀꯞ ꯊꯣꯛꯄꯒꯨꯝ ꯈꯪꯅ ꯍꯥꯎ ꯏꯃꯥ ꯑꯁꯨꯝꯅ ꯈꯨꯝꯗꯣꯛꯈꯤ ꯑꯗꯨꯒ ꯃꯄꯤꯗꯣ ꯇꯩꯊꯣꯛꯆꯩ ꯑꯊꯣꯏ ꯅꯣꯛꯁꯤꯟꯅꯗꯨꯅ ꯄꯨꯝꯅꯃꯛ ꯄꯦꯟꯊꯣꯛꯑꯒ ꯃꯃꯥꯃꯛꯅꯤ ꯈꯟꯗꯣꯛꯑꯒ ꯍꯥꯏꯔꯛꯏ ꯏꯃꯥ ꯏꯃꯨꯡꯗ ꯆꯪꯂꯁꯤ ꯅꯨꯃꯤꯠꯁꯤꯗꯒꯤ ꯃꯦꯝꯃ ꯏꯃꯨꯡꯁꯤꯒꯤ ꯌꯨꯝꯕꯨꯔꯦꯝꯕꯤ ꯑꯣꯏꯅ ꯂꯩꯈꯤ ꯁꯣꯝꯗꯅ ꯄꯥꯏꯈꯣꯝꯕꯁꯨ ꯌꯨꯝꯗ ꯊꯣꯛꯂꯦ ꯍꯟꯗꯛꯇꯤ ꯄꯥꯏꯈꯣꯝꯕꯅ ꯍꯥꯏꯔꯦ ꯏꯃꯥ ꯄꯩꯁꯥ ꯈꯔ ꯄꯤꯔꯛꯎ ꯕꯤꯅꯥꯅ ꯏꯕꯨꯡꯉꯣ ꯀꯥꯏꯗ ꯆꯠꯀꯦ ꯍꯥꯏꯅꯣ ꯌꯨꯝꯗ ꯍꯦꯛ ꯂꯥꯛꯄꯒ ꯄꯤꯔꯛꯑꯣꯕ ꯏꯃꯥ
से लाम चटकिनुको याद्रो अदुना इमा हापी की खलदी इमा की कृपानी ममा बिना सक्सिगा थेंग हंजलकनुको पाइकोमना खुमे होइबा इमा नुक्सिबी नमो नुपी होय फाउदनी ए इकाइब क्या खंगद्रिनो इसा से हंतक्ति याद्रेको पाइकोमसु नोक नोक्तना हंतक मपुन लेबिबा गाड़ी मचादो तोंगदुना थोके सोमदा अथोइसु अंगांग तुइसन ओइन तौदुना पैसा तानबा हौर तोंबगी नुपी मनुम चाथोइबिना अथोय नमा तोंदुबु कमदौगेने अथोइने खुमे मया हिगतुना याम फैदे इनोमचा तोंबुसु हाइरे अहम अहम आइदी सिदगी हेलोइदा मनोमचा तोंबगी नुपी मखोय कासिदी वासे आइदुना पुन्ने लेमिनेरेबा मखोय मसेन नोकमिने अंगांग तुइसन लाकपा अंगांग अमन हाइरे चेचे अथोय अइना लाइक तंबा लाकपसे नोइदा तौद्रिसे कइगिनु सिदा तौरिसे अथोयने सिसु आइगी युमने चप मानैये मखुराना मानी मानी सिसु नसी अथोयगी युमनिको तासेंगबदी अथोयने सिदा अंगांग लाइक तमीबसे मखोय धाना ताकलमनि अदुबु ममातोना अंगांग लांगी मखोल मवा तानिंग दाइदुना अथोयदा तत्तना ngangbी चैबीबदगी मनोमचाना मफम असिदा तौहनखेबने पाइखोमबसु लेमोइदा योक्सिलकी इमुंगदो कनामता लेबु उदे अदुना सुमांगदा लेप्तुना कौरे लेमबसु तादुन थोले इस सर नंग ओइरे पाइखोमना खुमे नत्रदि लेमना मुहाय हिंगलिबा आइसे कई नुमित थोकलकेबा ngasi hojik yorokpane aduga ni laise e maram khange nangi se ayu ningbagi natteba ha yade ko khoimu se lerang khungun ge lirei ko wa se aiduna mokhoini punna nokmine paikhomana lao chatlu seba udaba yam kuire uningbana kainum tawre लेमना खुमे याम पक्ति याम वाई सोम सिबु कई जागे नुपीबु असुकलुन खलिदो चांगाक्ता चाय इंजांग सुयाव यावदबी लेमना रे अदो पाइखोंबा फागिसु फागिनी नंगदी पाव मा तारम खिरो करी पावनो हाइसे लेमबा याम नुंगाइतन हारे अथोयगी ममादो लैखिद्रे मा हौजिक याम वारबने असुमना थोखिबा वारी पुंबा ममा मतौ करमना लैखिदबा अथोइने करमना हिंगलिबा वारी लिदुना खंगले पाइखोंबा माइथोंग मका लामनबा पुमनम मक्सिनकी मागी अथोइबु हेना उनिंगबा नुंसिबा फावरकी असुमना वारी साना दुना लाकपदा अथोइ हेते योक्सिले लेमना सुमांग लेप्तन कौरे अथोय अथोय ताब्रो मेमा इमुंगदगी थोले इबुंगो कनानोने नंगबो इबेमदी वा हाइबा लोइद्रिङै अथोय मपाल थोले लेम्बा याम थाजदी काखलो लाव फमसे ममा मेमना पैथोक्तुन इस तौज सारिसे येंगुने हायरगा इमुंगदे चंखि अथोइने मखा तारे लेम्बा याम थाजदना लाइसे कई लेरगे अदो आई चा लोलके यारे लोलुरनु पाउ नुंगाइबा म पुरकपने सोमदा इमुंगदना मेमना समुदा नचा नुपिदो कदाइदे नुपानो खंगदे अमा लावे सुमाइना नुपा नहा का चंगनबसे आइदि याम पामदे तौगुनुना हाइबि अइखोइदि फत्तबिनीना अखोइने nganगुरदि फत्तबोइने खल्ले समु याम साउना यारे तो नंगसु वा सेरमलगा मचाबु फुरुरगे मतागुम थोले मांगोंदा लेम्बोइरमदुदा खरा तपते अदुगारे लेम्बा नंग ओइरे कइदौरगे कइ लेगे नंगबो लेमना खुमे
Kaka athoi se aikoina chaliba coaching mafam do aduda on sirana yawning brana hangbala amane samuna faine noina chali do yawhon biu masu icha kaina phagadabu do tanaro wa seram laga imung da changi aduga magi nupi mi amadai lekai gi chani da piklingai dagi makoi tinajarapani me mana isau lange kana na khangmano lekai urisu thajaba yabro hojik matam sida samuna kume yare nupi aina khangbagi ni hayse somdana mapa hek changkhibaga athoina lemada hangi kari pauno lemba imungdagi mi thoklak prana mamito kuru laiduni yeng tap naire o noi hero do lae thonga phauda those athoi yam harauna mabo momo nokse kuine urudraba mahak lae tabada makoi animak thongminare thongalda somduna thongalomda paikhomba athoi tholpa ubada harauna nokphe tawje jimbalda phongtoktrabasu thamoida nuksibana pik thale athoi gi wari dunasu hena magun hapkhre wanandeli khalubada